ꯃꯌꯥꯝ ꯉꯁꯤꯗꯤꯀꯣ ꯑꯩꯈꯣꯏꯗ ꯃꯤ ꯑꯃ ꯂꯥꯛꯇꯧꯔꯤꯕꯀꯣ ꯃꯤꯗꯣ ꯑꯩꯈꯣꯏꯒꯤ ꯅꯍꯥꯟꯋꯥꯏ ꯗꯦꯕꯂꯥꯂꯤꯗ ꯂꯩꯃꯤꯟꯅꯔꯝꯕ ꯅꯨꯡꯉꯥꯏꯌꯦ ꯃꯣꯏꯅ ꯁꯨꯃꯥꯏꯅ ꯁꯨꯇꯤ ꯄꯨꯟꯕ ꯀꯥꯟꯗ ꯌꯨꯝꯗ ꯂꯥꯛꯇꯣꯏꯁꯦ ꯌꯥꯝ ꯍꯔꯥꯎꯋꯦ ꯑꯩ ꯆꯠꯄ ꯉꯝꯗ꯭ꯔꯦꯕꯀꯣ ꯏꯔꯥꯡꯁꯤꯒ ꯑꯗꯒꯤ ꯏꯁꯥꯁꯦ ꯅꯨꯡꯉꯥꯏꯇꯕ ꯍꯥꯏꯇꯥꯔꯦ ꯌꯥꯝꯅ ꯑꯗꯣ ꯃꯣꯏ ꯌꯧꯔꯛꯇꯣꯔꯦ ꯍꯧꯖꯤꯛ ꯌꯧꯔꯛꯑꯒ ꯑꯣꯏꯅ ꯎꯠꯂꯛꯀꯦ ꯆꯥꯛ ꯌꯦꯟꯁꯥꯡꯗꯤ ꯃꯌꯥꯝ ꯀꯩꯅꯣ ꯇꯧꯔꯦ ꯁꯥ ꯉꯥ ꯆꯥꯕ ꯌꯥꯗꯦꯕꯀꯣ ꯑꯩꯈꯣꯏ ꯏꯗꯣꯝꯆꯥ ꯑꯃ ꯂꯩꯇꯦ ꯌꯥꯝ ꯅꯨꯡꯉꯥꯏꯇꯦ ꯌꯥꯝꯅ ꯍꯥꯟꯅ ꯅꯥꯔꯒ ꯂꯩꯇꯕꯅꯦ ꯑꯗꯨꯅ ꯃꯣꯏ ꯆꯪꯈꯤꯗꯧꯔꯦꯕ ꯃꯣꯏ ꯆꯪꯈꯤꯗꯧꯔꯦ ꯑꯗꯨꯅ ꯃꯣꯏ ꯆꯪꯗ꯭ꯔꯤꯉꯩꯁꯤꯗ ꯀꯩꯅꯣꯝꯇ ꯆꯥꯃꯤꯟꯅꯁꯦꯅ ꯁꯨꯝ ꯑꯆꯝꯕ ꯑꯣꯏꯅ ꯇꯧꯔꯦ ꯈꯪꯗꯦ ꯉꯁꯤ ꯊꯦꯡꯅꯗꯣꯏꯁꯤꯅꯦ ꯄꯣꯁꯇꯤꯡ ꯊꯣꯛꯈ꯭ꯔ ꯃꯇꯨꯡꯗꯉꯁꯤ ꯑꯍꯥꯟꯕꯅꯦ ꯊꯦꯡꯅꯗꯣꯏꯁꯦ ꯑꯩꯁꯦ ꯃꯣꯏ ꯑꯣꯛꯄ ꯊꯣꯛꯂꯛꯏꯅꯦꯕꯀꯣ ꯊꯣꯡꯒꯥꯟꯁꯤꯗ ꯐꯣꯟ ꯇꯧꯅꯔ ꯉꯥꯏꯔꯤꯅꯦ ꯑꯗꯣ ꯑꯩꯈꯣꯏ ꯂꯝꯕꯤꯁꯦ ꯌꯦꯡꯉꯨꯀꯣ ꯂꯝꯕꯤ ꯀꯣꯏꯂꯥ ꯊꯥꯕꯤꯅꯦꯅ ꯂꯣꯏ ꯄꯥꯛꯊꯣꯛꯑꯦ ꯑꯗꯨꯒ ꯂꯩꯕꯥꯛ ꯅꯨꯡ ꯂꯣꯏ ꯍꯥꯞꯆꯜꯂꯦ ꯐꯖꯕꯗ ꯂꯣꯏꯔꯦ ꯍꯧꯖꯤꯛ ꯌꯦꯡꯉꯣ ꯏꯐꯨꯟꯁꯦ ꯌꯦꯡꯉꯣ ꯃꯣꯏ ꯁꯤꯗ ꯂꯥꯛꯏꯁꯤꯔꯥ ꯅꯥꯎꯕꯤꯁꯨ ꯌꯥꯎꯗꯦ ꯅꯥꯎꯕꯤꯁꯨ ꯌꯥꯎꯗꯦ ꯀꯗꯥꯏꯗ ꯑꯣ ꯃꯅꯤꯡꯗ ꯌꯥꯎꯔꯦ ꯍꯥꯏꯖꯜꯂꯦ ꯀꯗꯥꯏꯅꯣ ꯄꯥꯈꯪ ꯃꯆꯥ ꯀꯗꯥꯏꯅꯣ ꯊꯣꯏꯕꯤ ꯄꯥꯈꯪ ꯀꯗꯥꯏ ꯀꯩꯅꯣ ꯆꯤꯆꯦ ꯌꯥꯝ ꯃꯟꯖꯜꯂꯛꯏꯁꯤꯕꯣ ꯀꯗꯥꯏ ꯁꯤꯗ ꯌꯦꯡꯉꯣ ꯍꯥ ꯊꯣꯏꯕꯤ ꯗꯨꯛꯅ ꯌꯨꯔꯤꯕꯁꯦ ꯆꯠꯂꯣ ꯀꯨꯝꯊꯔꯣ ꯂꯥꯛꯑꯣ ꯁꯣꯝꯗ ꯀꯨꯝꯊꯗꯣꯏꯔꯥ ꯆꯠꯂꯣ ꯃꯁꯛ ꯈꯪꯕꯗꯧꯅ ꯅꯥꯎꯕꯤ ꯑꯆꯥꯄꯣꯠ ꯕꯣꯔꯥ ꯑꯃ ꯂꯩꯔꯦ ꯀꯩꯅꯣ ꯇꯧꯔꯤꯁꯤꯕꯣ ꯕꯣꯔꯥ ꯑꯃ ꯂꯩꯔꯦ ꯂꯥꯛꯑꯦ ꯌꯦꯡꯉꯣ ꯑꯆꯥꯄꯣꯠꯁꯦ ꯌꯦꯡꯉꯣ ꯆꯪꯉꯣ ꯌꯨꯝ ꯀꯩꯗꯤ ꯐꯖꯗꯕꯅꯤꯀꯣ ꯌꯨꯝꯗꯤ ꯅꯣꯛꯅꯔꯣꯏꯁꯤ ꯀꯗꯥꯏ ꯑꯕꯨꯡꯉꯣ ꯃꯆꯥ ꯁꯝ ꯌꯥꯝ ꯁꯥꯡꯉꯦ ꯇꯧꯔꯤꯁꯤꯕꯣ ꯁꯤꯗ ꯌꯦꯡꯉꯣꯁꯦ ꯌꯦꯡꯉꯣ ꯁꯤ ꯀꯩꯅꯣ ꯇꯧꯗꯦ ꯍꯥꯏꯕ ꯀꯔꯤꯝ ꯀꯣꯏꯗꯦ ꯍꯥꯏꯕ ꯊꯣꯏꯕꯤ ꯁꯝꯒꯥꯁꯦ ꯕꯤꯟꯗꯤꯅ ꯀꯅꯥ ꯂꯣꯟꯕꯤꯔꯤꯅꯣ ꯆꯥꯛ ꯌꯦꯟꯁꯥꯡꯁꯤꯀꯣ ꯃꯌꯥꯝ ꯌꯥꯝ ꯍꯥꯎꯗꯣꯔꯤꯕ ꯃꯊꯦꯜꯅꯤ ꯀꯩꯁꯨ ꯇꯧꯗ꯭ꯔꯦꯕꯀꯣ ꯎꯇꯤꯅꯦ ꯀꯥꯡꯃꯦꯠ ꯑꯃ ꯌꯥꯎꯔꯦ ꯑꯗꯒꯤ ꯕꯣꯔꯥ ꯆꯅꯥ ꯑꯃ ꯉꯧꯔꯦꯕꯀꯣ ꯑꯇꯩ ꯀꯩꯁꯨ ꯌꯥꯎꯗ꯭ꯔꯦ ꯑꯍꯥꯎꯕ ꯆꯥꯃꯤꯟꯅꯕ ꯐꯪꯗ꯭ꯔꯦ ꯇꯧꯔꯤꯁꯦ ꯁꯤꯅ ꯀꯣꯠꯅꯕ ꯀꯔꯤ ꯀꯔꯥ ꯇꯤꯜꯍꯧꯒ ꯎꯃꯣꯔꯣꯛ ꯊꯨꯝ ꯅꯨꯄꯥꯅꯤ ꯆꯥꯖꯔꯗꯅꯤ ꯃꯊꯛꯇ ꯑꯩꯈꯣꯏꯅ ꯁ꯭ꯋꯥꯏꯗ ꯆꯥꯔꯅꯤ ꯂꯩꯕꯥꯛꯁꯤ ꯌꯦꯡꯉꯣ ꯂꯩꯕꯥꯛ ꯑꯣꯏꯕꯩꯅꯦ ꯃꯌꯥꯝ ꯀꯔꯤ ꯇꯧꯔꯤꯁꯦ ꯂꯥꯡꯉꯤ ꯃꯌꯥꯝꯁꯦ ꯏꯁꯤꯡ ꯇꯥꯕꯒꯤꯀꯣ ꯐꯛ ꯊꯥꯔ ꯆꯥꯁꯤꯀꯣ ꯍꯥꯎꯕ꯭ꯔꯣ ꯊꯣꯏꯕꯤ ꯅꯪ ꯀꯩ ꯊꯩꯅꯣ ꯆꯥꯛꯇꯤ ꯆꯥꯗꯅ ꯀꯔꯤ ꯆꯥꯏꯅꯣ ꯃꯤ ꯅꯕꯨꯛꯇꯨꯕꯣ ꯆꯥꯛꯆꯥ ꯇꯣꯛꯑꯒ ꯁ꯭ꯋꯥꯏ ꯐꯝꯃꯤ ꯆꯥꯛꯆꯥꯕ ꯚꯤꯗꯤꯑꯣꯗꯤ ꯂꯧꯍꯧꯗ꯭ꯔꯦ ꯑꯁꯤ ꯀꯩꯅꯣ ꯈꯪꯗꯤꯌꯦ ꯑꯩꯗꯤ ꯀꯩꯅꯣ ꯈꯪꯖꯗꯤꯌꯦ ꯑꯣꯔꯦꯟꯖ ꯃꯦꯡꯒꯣꯅꯦ ꯉꯔꯥꯡ ꯀꯩꯊꯦꯜ ꯆꯠꯂꯨꯕꯒꯤ ꯐꯤꯔꯣꯜ ꯌꯦꯡꯅꯔꯤꯕꯅꯤ ꯅꯥꯎꯕꯤꯅ ꯀꯦꯕꯁꯦ ꯉꯁꯤ ꯑꯍꯥꯟꯕꯅꯦ ꯑꯩ ꯎꯔꯤꯁꯦꯀꯣ ꯀꯦꯔꯤꯅꯦꯁꯨ ꯃꯃꯤꯡꯒꯤꯅꯤ ꯀꯦꯔꯤꯁꯦ ꯈꯣꯡꯒ꯭ꯔꯥꯎꯁꯦ ꯍꯣꯡꯉꯦ ꯍꯥꯏꯕ 110 210 ꯍꯥꯎ ꯑꯁꯤ ꯀꯩꯅꯣ ꯖꯥꯝ ꯕ꯭ꯔꯦꯗꯇ ꯇꯩꯔ ꯆꯥꯅꯕ ꯁꯤꯁꯣꯔꯦ tumo haino he pirine oh kele asida me mulle sona khangi je dabu sona khangi choindi ni o haino yaliba si khoba je je ma amun bane ngange đây là nó nga thế ni otak launa ai nó pat kele kadai mango kadai thangam maha thamu borong pani ya me hello mayam mamai ngasang ngang bi fazai he tapi ye pira nang chi ju sa ge ro ma sa ge sa ro si makha ta gi ni ko se hama gi kadi khar lembi re nakupi khar lembi re boko si ga kai ham ni nga leite komple khara jega hainau khara jiga hapi rani
ထုတ်လိုက်ရေခွေးချင်းစီစီကိုယ်ပုံထုတ်လိုက်ရေအန်ဒရိုဒါနဲ့ဘန်ထရာအန်ဒါနဲ့စေကိဒါဒါဂျန်တွေပါအန်ဒါကြီးတော့အမိုင်းဝတ်အာအော်မင်းစလိုက်ရဲအပုံငေါ်စေတုံးစမတ်တဲ့တုံးတယ်မှာအဒူအခွေးထေပြီးကုတုံးချင်းခလကေကောto bine yung ne sumay mo mai kutong ji yung tu hawai adle kan das koi bisa pete sumay tung ni ba ma ji sai jam tung ba to bi nang tum ma pen dri ba da si da phamula marong pan agi lambi pa rin na mu Yo. kai kai mi dai no man di चलो 산 해. 응. 기운은 산 누가 보게 되노. Kau dah buka taki masih kau sih. चलो दे चलो. Masih ada kopi ya. 저기 위에 지혜리 시오더라. Sabi lagi morok sare. Tapi ya, nak kasih kan no? Kau tu bagi pose, kau tahu ba? Why? Nam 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 nam. 응.